ꯖꯥꯗꯨꯃꯅꯤ ꯁꯤꯡ ꯑꯃꯗꯤ ꯃꯅꯤꯄꯨꯔ ꯀꯥꯆꯤꯟ ꯀꯣꯌꯥ ꯁꯨꯒꯦꯟꯗ꯭ꯔꯣ ꯁꯤꯡ, ꯄ꯭ꯔꯤꯟꯁꯤꯄꯥꯜ, ꯋꯥꯜꯗꯦ ꯀꯣꯂꯦꯖ꯫ ꯆꯦꯁ ꯅꯝꯕꯔꯗꯣ, ꯆꯦꯁ ꯅꯝꯕꯔꯗꯣ꯫ ꯁꯦꯀꯦꯟ ꯆꯦꯁ ꯅꯝꯕꯔ꯫ CMOꯒꯤ ꯃꯅꯣꯖ ꯄ꯭ꯔꯚꯥꯀꯔ, IP ꯑꯁꯤꯁꯨ ꯑꯃꯨꯛꯇꯪ ꯆꯪꯁꯤꯟꯕꯤꯅꯕ ꯅꯤꯡꯁꯤꯡꯖꯔꯤ꯫ ꯏꯂꯥꯡꯕꯝ ꯆꯪꯁꯤꯟꯕꯤꯅꯕ ꯅꯤꯡꯁꯤꯡꯖꯔꯤ꯫ ꯊꯣꯛꯄꯤꯔꯛꯁꯤ꯫ ꯈꯨꯟꯗ꯭ꯔꯥꯛꯄꯝ ꯍꯦꯃꯟꯇ ꯁꯤꯡ꯫ ꯃꯊꯪꯗ ꯁꯥꯏꯀꯣꯝ ꯃꯥꯟꯖ ꯁꯤꯡ, ꯋꯥꯔꯜ ꯂꯦꯕꯣꯔꯦꯇꯔꯤ, ꯎꯔꯤꯄꯣꯛ꯫ ꯄꯨꯊꯣꯛꯄꯤꯔꯛꯁꯤ꯫ ꯐꯝ ꯂꯥꯡꯗ ꯐꯝꯕꯤꯔꯤꯕ ꯐꯨꯜ ꯁꯄꯣꯔꯠꯇ ꯑꯣꯔꯒꯅꯥꯏꯖꯔꯒꯤ ꯃꯥꯏꯀꯩꯗꯒꯤ ꯅꯕꯒꯤ ꯇꯥꯟꯖꯥ ꯑꯗꯨ ꯂꯧꯖꯕꯅꯤ꯫ ꯃꯅꯤꯡꯗ ꯂꯩꯍꯧꯕꯗꯨ ꯑꯗꯨꯃꯛ ꯂꯩ, ꯂꯥꯏꯟꯁꯤ ꯂꯣꯏꯕꯒ ꯑꯩꯈꯣꯏ ꯃꯅꯤꯡꯒꯤ ꯂꯥꯏꯟ ꯑꯃꯨꯛ ꯁꯤꯗ ꯁꯥꯔꯇꯤꯐꯤꯀꯦꯠꯁꯤꯡꯗ ꯑꯃꯨꯛꯇꯪꯒ ꯑꯩꯈꯣꯏ ꯄꯤꯁꯟꯕꯤꯌꯨ꯫ ꯌꯧꯔꯛꯈꯤꯕ ꯄ꯭ꯔꯥꯏꯖ ꯔꯦꯗꯤ ꯇꯧ꯫ ꯄ꯭ꯂꯦꯌꯔꯅꯤ, ꯑꯍꯧꯕ ꯈꯨꯕꯥꯛ ꯀꯨꯝꯕꯤꯒꯅꯤ꯫ ꯄꯥꯔꯠ 2, ꯂꯤꯇꯥꯟ ꯃꯈꯣꯝ, ꯆꯦꯁ ꯅꯝꯕꯔ 32꯫ ꯏꯃꯥ ꯆꯣꯄ꯭ꯔꯥꯏ Men's Open 16 kilometer run, chest number 52꯫ Chief ꯒꯦꯁꯅ ꯂꯥꯟꯊꯣꯛꯄꯤꯔꯤ꯫ ꯁꯨꯛꯋꯥ ꯋꯥꯗꯅ ꯂꯝꯊꯥ ꯍꯟꯕꯤ, ꯆꯦꯁ ꯅꯝꯕꯔ 56꯫ Running. So Thoubal has an excellent potential. Manipur ꯍꯥꯏꯁꯤꯗꯤ ꯑꯩꯈꯣꯏꯒꯤ ꯁ꯭ꯄꯣꯔꯠꯀꯤ ꯄꯥꯋꯔ ꯍꯥꯎꯁꯅꯤ ꯍꯥꯏꯕꯅꯤꯅ ꯑꯩꯈꯣꯏ ꯉꯁꯤꯐꯥꯎ ꯎꯔꯦ꯫ ꯌꯥꯝ ꯋꯥꯅ ꯆꯦꯟꯕꯤꯕ ꯏꯆꯤꯟ ꯏꯅꯥꯎꯁꯤꯡ, ꯂꯩꯇ ꯂꯥꯏꯔ ꯏꯃꯥ ꯏꯄꯥꯁꯤꯡ ꯃꯌꯥꯝ ꯂꯦꯡꯕꯤꯔꯛꯇꯅ ꯁꯄꯣꯔꯠ ꯇꯧꯕꯤꯕ, ꯁꯤꯗꯒꯤ ꯍꯦꯟꯅ ꯑꯩꯈꯣꯏ ꯃꯅꯤꯄꯨꯔꯗ ꯗꯤꯕꯂꯞꯃꯦꯟ ꯄꯨꯔꯛꯄ ꯍꯥꯏꯕꯁꯤ ꯁꯤꯅꯤ꯫